ꯃꯤꯁꯛ ꯑꯃꯠꯇꯒꯤ ꯋꯥꯈꯜ ꯈꯟꯗꯦ꯫ ꯔꯥꯝ ꯁꯤꯇꯥꯒꯤ ꯃꯔꯤꯗꯤ ꯀꯅꯥꯒꯨꯝꯕ ꯑꯃꯠꯇꯅ ꯊꯥꯗꯠꯄ ꯉꯝꯂꯣꯏ꯫ ꯑꯩꯕꯨ ꯍꯧꯖꯤꯛꯃꯛ ꯄ꯭ꯔꯚꯨꯒꯤ ꯃꯅꯥꯛꯇ ꯊꯤꯟꯕꯤꯌꯨ, ꯅꯠꯇ꯭ꯔꯕꯗꯤ ꯅꯍꯥꯛꯀꯤ ꯄꯨꯟꯁꯤ ꯑꯗꯣ ꯑꯋꯥꯐꯝꯗ ꯁꯣꯏꯗꯅ ꯇꯥꯒꯅꯤ꯫ ꯅꯪꯕꯨ ꯑꯩꯅ ꯊꯦꯝꯗꯅ ꯅꯧꯗꯅ ꯍꯥꯏꯕꯁꯤꯗ ꯅꯪ ꯀꯔꯤꯝꯇ ꯀꯤꯗ꯭ꯔꯦ꯫ ꯌꯥꯗꯕ ꯊꯣꯛꯂꯕꯗꯤ ꯅꯪꯕꯨ ꯑꯩꯅ ꯅꯝꯗꯅ ꯑꯩꯒꯤ ꯇꯥꯂꯣꯏꯁꯤꯡꯗ ꯆꯜꯍꯟꯒꯅꯤ꯫ ꯅꯪ ꯑꯩꯅ ꯊꯥ 2ꯒꯤ ꯃꯇꯝ ꯄꯤꯔꯤ꯫ ꯍꯥꯏꯔꯤꯕ ꯃꯇꯝꯁꯤꯒꯤ ꯃꯅꯨꯡꯗ ꯅꯪꯅ ꯑꯩꯕꯨ ꯌꯥꯕꯤꯔꯗꯤ ꯐꯩ, ꯌꯥꯕꯤꯗꯕ ꯊꯣꯛꯂꯕꯗꯤ ꯅꯪꯕꯨ ꯑꯩꯅ ꯐꯥꯔꯒ ꯇꯥꯂꯣꯏꯁꯤꯡꯗ ꯆꯜꯍꯟꯒꯅꯤ꯫ ꯅꯪꯅ ꯑꯩꯉꯣꯟꯗ ꯅꯠꯇꯕ ꯃꯤꯠꯌꯦꯡ ꯌꯦꯡꯂꯤꯕ ꯑꯗꯣ ꯅꯪꯒꯤ ꯅꯁꯥꯗꯨꯒ ꯅꯉꯛꯇꯨꯒ ꯇꯣꯉꯥꯟ ꯇꯣꯉꯥꯟ ꯇꯥꯖꯅꯕꯒꯤ ꯅꯪꯅ ꯂꯝꯕꯤ ꯌꯥꯠꯆꯕꯅꯤ꯫ ꯅꯪꯒꯨꯝꯕ ꯑꯃ ꯂꯣꯏꯁꯤꯟꯕꯗꯤ ꯑꯩꯅꯁꯨ ꯌꯥꯝ ꯂꯥꯏꯅ ꯂꯣꯏꯁꯤꯟꯕ ꯉꯝꯕꯅꯤ, ꯑꯗꯨꯕꯨ ꯄ꯭ꯔꯚꯨꯅ ꯌꯥꯊꯪ ꯄꯤꯗꯕꯅ ꯑꯩꯅ ꯅꯪꯕꯨ ꯂꯣꯏꯁꯤꯟꯗꯕꯅꯤ꯫ ꯍꯅꯨꯃꯥꯟꯅ ꯁꯤꯇꯥ ꯂꯪꯀꯥꯗ ꯂꯩꯍꯧꯔꯦ ꯍꯥꯏꯕ ꯄꯥꯎ ꯇꯝꯕꯗ ꯔꯥꯝꯅ ꯔꯥꯕꯣꯟꯒꯤ ꯃꯥꯌꯣꯛꯇ ꯂꯥꯟ ꯇꯧꯅꯅꯕ ꯁꯦꯝ ꯁꯥꯕ ꯍꯧꯈꯤ꯫ ꯍꯅꯨꯃꯥꯟ, ꯆꯠꯂꯨ꯫ ꯑꯩꯈꯣꯏꯒꯤ ꯑꯔꯩꯕ ꯂꯥꯟꯃꯤ ꯇꯦꯡꯒꯣꯜ ꯄꯨꯝꯅꯃꯛ ꯊꯧꯔꯥꯡ ꯇꯧꯔꯨꯁꯣ꯫ ꯑꯩꯈꯣꯏ ꯍꯧꯖꯤꯛ ꯂꯪꯀꯥꯗ ꯂꯥꯟ ꯇꯥꯔꯁꯤ꯫ ꯐꯒꯅꯤ ꯄ꯭ꯔꯚꯨ꯫ ꯂꯪꯀꯥꯗ ꯔꯥꯕꯣꯟꯒꯤ ꯃꯊꯛꯇ ꯂꯥꯜ ꯍꯧꯔꯁꯤ꯫ ꯔꯥꯃꯒꯤ ꯂꯥꯟꯃꯤꯁꯤꯡ ꯑꯃꯗꯤ ꯔꯥꯕꯣꯟꯒꯤ ꯂꯥꯟꯃꯤꯁꯤꯡꯒꯤ ꯃꯔꯛꯇ ꯑꯀꯟꯕ ꯃꯑꯣꯡꯗ ꯂꯥꯟ ꯊꯦꯡꯅꯈꯤ꯫ ꯔꯥꯝꯅ ꯔꯥꯕꯣꯟꯕꯨ ꯍꯥꯠꯈꯤ꯫ ꯃꯕꯨꯡꯉꯣ ꯔꯥꯝꯅ ꯂꯥꯟ ꯉꯝꯃꯦ ꯍꯥꯏꯕꯒꯤ ꯄꯥꯎ ꯇꯥꯕꯗ ꯁꯤꯇꯥ ꯍꯥꯏꯅꯤꯡꯉꯥꯏ ꯂꯩꯇꯅ ꯍꯔꯥꯎꯖꯈꯤ ꯑꯃꯗꯤ ꯃꯕꯨꯡꯉꯣ ꯁ꯭ꯔꯤ ꯔꯥꯝꯕꯨ ꯉꯥꯏꯗꯨꯅ ꯂꯩꯖꯈꯤ꯫ ꯄ꯭ꯔꯚꯨ, ꯅꯅꯥꯏꯅ ꯄ꯭ꯔꯚꯨꯕꯨ ꯉꯥꯏꯖꯔꯤꯌꯦ꯫ ꯁꯤꯇꯥ, ꯅꯪ ꯑꯩꯕꯨꯗꯤ ꯋꯥꯔꯧꯒꯅꯨ꯫ ꯀꯔꯤꯅꯣ ꯄ꯭ꯔꯚꯨꯅ ꯇꯥꯛꯄꯤꯔꯤꯕꯗꯨꯕꯨ? ꯅꯪꯅ ꯁꯛꯈꯪꯗꯕ ꯔꯥꯕꯣꯟꯒꯤ ꯃꯌꯨꯝꯗ ꯃꯇꯝ ꯁꯥꯡꯅ ꯂꯩꯔꯨꯕꯅ ꯃꯔꯝ ꯑꯣꯏꯗꯨꯅ ꯑꯩꯅ ꯅꯪꯕꯨ ꯑꯩꯒꯤ ꯂꯩꯕꯥꯛꯇ ꯄꯨꯗꯨꯅ ꯆꯠꯄ ꯃꯇꯝꯗ ꯄ꯭ꯔꯖꯥꯁꯤꯡꯅ ꯑꯩꯕꯨ ꯊꯥꯖꯔꯔꯣꯏ꯫ ꯑꯗꯨꯅ ꯑꯩ ꯅꯪꯕꯨ ꯄꯨꯗꯨꯅ ꯆꯠꯄ ꯉꯝꯂꯔꯣꯏ, ꯁꯤꯇꯥ꯫ ꯄ꯭ꯔꯚꯨꯒꯤ ꯃꯐꯝꯗꯒꯤ ꯑꯁꯤꯒꯨꯝꯕ ꯋꯥꯍꯩ ꯑꯁꯤ ꯇꯥꯒꯅꯤ ꯈꯪꯖꯔꯝꯂꯕꯗꯤ ꯑꯩ ꯑꯥꯇꯃꯥꯘꯥꯠ ꯇꯧꯗꯨꯅ ꯁꯤꯖꯔꯝꯕꯅ ꯍꯦꯟꯅ ꯐꯩ꯫ ꯃꯇꯝ ꯑꯁꯨꯛ ꯁꯥꯡꯕꯁꯦ ꯇꯨꯝꯕ ꯆꯥꯕ ꯈꯪꯗꯅ ꯑꯩꯅ ꯄ꯭ꯔꯚꯨꯕꯨ ꯉꯥꯏꯖꯔꯛꯄ ꯑꯩ ꯌꯥꯝꯅ ꯄꯦꯟꯗꯦ, ꯄ꯭ꯔꯚꯨ꯫ ꯁꯤꯇꯥ ꯔꯥꯃꯒꯤ ꯋꯥꯍꯩꯁꯤꯡ ꯑꯗꯨ ꯇꯥꯕꯗ ꯍꯥꯏꯅꯤꯡꯉꯥꯏ ꯂꯩꯇꯅ ꯋꯥꯖꯈꯤ꯫ ꯔꯥꯝꯅ ꯃꯩꯒꯤ ꯆꯥꯡꯌꯦꯡ ꯇꯧꯈꯤ꯫ ꯆꯥꯡꯌꯦꯡ ꯇꯧꯔꯕ ꯃꯇꯨꯡꯗ ꯁꯤꯇꯥꯅ ꯃꯥꯏ ꯄꯥꯛꯄꯗꯒꯤ ꯁꯤꯇꯥꯕꯨ ꯑꯃꯨꯛ ꯍꯟꯅ ꯃꯍꯥꯛꯅ ꯑꯌꯣꯙ꯭ꯌꯥꯗ ꯄꯨꯗꯨꯅ ꯂꯥꯛꯈꯤ꯫ ꯑꯩ ꯅꯪꯕꯨ ꯐꯠꯇꯅ ꯈꯜꯂꯨꯔꯦ, ꯁꯤꯇꯥ꯫ ꯅꯪ ꯑꯩꯕꯨ ꯑꯃꯨꯛꯇꯗꯤ ꯉꯥꯛꯄꯤꯌꯨ꯫ ꯂꯥꯛꯑꯣ, ꯆꯠꯂꯁꯤ꯫ ꯑꯌꯣꯙ꯭ꯌꯥ ꯇꯝꯅ ꯆꯠꯂꯁꯤ꯫ ꯄ꯭ꯔꯚꯨꯅ ꯑꯩꯕꯨ ꯊꯥꯖꯕꯤꯔꯛꯄꯁꯤ ꯅꯅꯥꯏꯒꯤꯗꯤ ꯂꯥꯏꯕꯛ ꯌꯥꯝꯅ ꯐꯕꯅꯤ꯫ ꯑꯁꯨꯝꯅ ꯔꯥꯝ ꯑꯃꯗꯤ ꯁꯤꯇꯥ ꯑꯌꯣꯙ꯭ꯌꯥꯗ ꯍꯜꯂꯛꯇꯨꯅ ꯅꯨꯡꯉꯥꯏ ꯌꯥꯏꯐꯅ ꯄꯥꯟꯈꯤ꯫ ꯄ꯭ꯔꯚꯨ, ꯅꯅꯥꯏ ꯃꯃꯥ ꯑꯣꯏꯒꯗꯧꯔꯦ꯫ ꯑꯁꯦꯡꯕꯔꯣ ꯁꯤꯇꯥ? ꯌꯥꯝ ꯅꯨꯡꯉꯥꯏꯔꯦꯗ꯫ ꯀꯗꯥꯏꯗ ꯆꯠꯂꯨꯏ ꯍꯥꯏꯌꯨ? ꯄꯥꯎꯖꯕꯤ, ꯑꯩꯕꯨ ꯔꯥꯝꯅ ꯍꯥꯏꯅ ꯈꯟꯕ꯭ꯔꯥ? ꯀꯗꯥꯏꯗ ꯆꯠꯂꯨꯏ ꯍꯥꯏꯌꯨ? ꯑꯁꯨꯝꯅ ꯄ꯭ꯔꯖꯥꯁꯤꯡꯅ ꯃꯆꯤ ꯃꯆꯤ ꯔꯥꯝ ꯑꯃꯗꯤ ꯁꯤꯇꯥ ꯑꯅꯤꯒꯤ ꯋꯥꯔꯤ ꯄꯟꯗꯨꯅ ꯅꯠꯇꯕ ꯃꯑꯣꯡꯗ ꯄꯨꯊꯣꯛꯇꯨꯅ ꯉꯥꯡꯅꯕ ꯍꯧꯔꯛꯈꯤ꯫ ꯑꯩꯕꯨ ꯄꯥꯡꯗꯕ ꯔꯥꯝꯅꯤ ꯍꯥꯏꯅ ꯈꯟꯕ꯭ꯔꯥ? ꯅꯨꯄꯤ ꯅꯈꯣꯏꯅ ꯇꯧꯅꯤꯡ ꯇꯧꯅꯤꯡꯕ ꯇꯧꯕ ꯌꯥꯕ꯭ꯔꯥ, ꯍꯥ? ꯄꯨꯝꯅꯃꯛꯁꯤꯡ ꯑꯁꯤ ꯇꯥꯕꯗ ꯔꯥꯝ ꯊꯃꯣꯏ ꯁꯣꯛꯅ ꯋꯥꯈꯤ꯫ ꯄ꯭ꯔꯖꯥꯅ ꯌꯥꯅꯅꯕꯒꯤꯗꯃꯛꯇ ꯃꯍꯥꯛ ꯁꯤꯇꯥꯕꯨ ꯊꯥꯗꯣꯛꯂꯒꯦ ꯍꯥꯏꯅ ꯋꯥꯔꯦꯞ ꯂꯧꯈꯤ꯫ ꯁꯤꯇꯥ, ꯑꯩ ꯅꯪꯒꯤ ꯄꯥꯎ ꯇꯥꯕꯗ ꯌꯥꯝ ꯅꯨꯡꯉꯥꯏꯔꯦ꯫ ꯅꯍꯥꯛ ꯂꯣꯏꯁꯤꯜꯂꯣ꯫ ꯕꯣꯜꯗ ꯀꯣꯏꯕ ꯆꯠꯂꯨꯔꯁꯤ꯫ ꯕꯣꯜꯗ ꯑꯃꯨꯛ ꯀꯩꯗꯧꯕ ꯆꯠꯀꯗꯣꯏꯅꯣ? ꯎꯃꯪꯗ ꯀꯣꯏꯕ ꯆꯠꯂꯨꯁꯣ, ꯁꯤꯇꯥ꯫ ꯐꯅꯤ, ꯄ꯭ꯔꯚꯨ꯫ ꯂꯛꯁꯃꯟ, ꯂꯩꯕꯥꯛ ꯃꯤꯌꯥꯝ ꯑꯁꯤꯅ ꯉꯥꯡꯅꯕ ꯑꯁꯤ ꯇꯥꯕꯗ ꯑꯩ ꯁꯤꯇꯥ ꯑꯁꯦ ꯑꯩꯒꯤ ꯀꯣꯅꯨꯡ ꯑꯁꯤꯗ ꯊꯝꯕ ꯉꯝꯗ꯭ꯔꯦ꯫ ꯑꯗꯨꯅ ꯅꯪꯅ ꯃꯍꯥꯛꯄꯨ ꯑꯊꯥꯞꯄ ꯃꯐꯝ ꯑꯃꯗ ꯄꯨꯗꯨꯅ ꯍꯨꯟꯗꯣꯛꯂꯒ ꯊꯝꯃꯝꯃꯨ꯫ ꯑꯁꯨꯝꯅ ꯃꯌꯥꯝꯕꯒꯤ ꯌꯥꯊꯪ ꯏꯟꯗꯨꯅ ꯁꯤꯇꯥꯕꯨ ꯃꯅꯥꯎꯅꯨꯄꯥ ꯂꯛꯁꯃꯟꯅ ꯑꯊꯥꯞꯄ ꯎꯃꯪ ꯑꯃꯗ ꯄꯨꯔꯛꯈꯤ ꯑꯃꯗꯤ ꯎꯃꯪ ꯑꯗꯨꯗ ꯁꯤꯇꯥꯕꯨ ꯃꯊꯟꯇ ꯍꯨꯟꯗꯣꯛꯇꯨꯅ ꯊꯝꯂꯝꯃꯤ꯫ ꯎꯃꯪ ꯑꯗꯨꯗ ꯁꯤꯇꯥ ꯎꯄꯥꯏꯗꯤ ꯂꯩꯖꯗ ꯃꯊꯟꯇ ꯇꯦꯡꯊꯥꯗꯨꯅ ꯂꯩꯈꯤ꯫ ꯅꯍꯥꯟꯃꯨꯛꯀꯤ ꯃꯄꯣꯛꯇ ꯑꯩꯅ ꯀꯔꯤ ꯂꯪꯖꯈꯤꯗꯨꯅ ꯍꯟꯗꯛꯃꯨꯛꯀꯤ ꯃꯄꯣꯛ ꯑꯁꯤꯗ ꯑꯩꯅ ꯑꯁꯨꯛ ꯂꯥꯏꯕꯛ ꯊꯤꯕꯤ ꯑꯣꯏꯔꯤꯕ? ꯑꯩꯒꯨꯝꯅ ꯂꯥꯏꯕꯛ ꯊꯤꯕ ꯑꯃ ꯑꯃꯨꯛ ꯉꯁꯤꯒꯤ ꯇꯥꯏꯕꯪꯄꯥꯟ ꯑꯁꯤꯗ ꯂꯩꯔꯝꯈꯤꯒꯗ꯭ꯔꯥ? ꯁꯤꯇꯥꯅ ꯃꯊꯟꯇ ꯎꯃꯪꯗ ꯀꯞꯇꯨꯅ ꯂꯩꯔꯤꯉꯩꯗ ꯕꯥꯜꯃꯤꯀꯤ ꯃꯨꯅꯤ ꯊꯦꯡꯅꯈꯤ꯫ ꯁꯤꯇꯥꯅ ꯕꯥꯜꯃꯤꯀꯤ ꯃꯨꯅꯤꯗ ꯃꯍꯥꯛꯀꯤ ꯋꯥꯔꯤ ꯀꯌꯥ ꯂꯤꯕꯤꯈꯤ ꯑꯃꯗꯤ ꯕꯥꯜꯃꯤꯀꯤ ꯃꯨꯅꯤꯅ ꯁꯤꯇꯥꯒꯤ ꯋꯥꯔꯤꯁꯤꯡ ꯑꯗꯨꯕꯨ ꯔꯥꯃꯥꯌꯟ ꯍꯥꯏꯔꯤꯕ ꯉꯁꯤꯒꯤ ꯋꯥꯔꯤ ꯑꯁꯦ ꯕꯥꯜꯃꯤꯀꯤ ꯃꯨꯅꯤꯅ ꯏꯈꯤ꯫ ꯃꯇꯝ ꯈꯔ ꯂꯩꯔꯕ ꯃꯇꯨꯡꯗ ꯎꯃꯪ ꯑꯗꯨꯗ ꯁꯤꯇꯥ ꯂꯕ ꯀꯨꯁ ꯃꯆꯤꯟ ꯃꯅꯥꯎ ꯄꯣꯛꯈꯤ꯫ ꯂꯕ ꯀꯨꯁ ꯃꯆꯤꯟ ꯃꯅꯥꯎ ꯑꯅꯤꯕꯨ ꯃꯍꯩ ꯇꯝꯕꯤꯕꯒꯤ ꯗꯥꯏꯇ ꯕꯥꯜꯃꯤꯀꯤ ꯃꯨꯅꯤꯅ ꯂꯧꯈꯤ꯫ ꯕꯥꯜꯃꯤꯀꯤ ꯃꯨꯅꯤꯅ ꯃꯆꯤꯟ ꯃꯅꯥꯎ ꯑꯅꯤꯕꯨ ꯔꯥꯃꯒꯤ ꯃꯔꯝꯗ ꯊꯥꯒꯠꯄ ꯏꯁꯩ ꯀꯌꯥ ꯇꯝꯕꯤꯈꯤ꯫ ꯂꯕ ꯀꯨꯁ, ꯑꯩꯈꯣꯏ ꯍꯧꯖꯤꯛ ꯔꯥꯝꯒꯤ ꯃꯔꯝꯗ ꯊꯥꯒꯠꯄ ꯏꯁꯩ ꯁꯛꯂꯁꯤꯀꯣ꯫ ꯂꯕ ꯀꯨꯁ ꯃꯆꯤꯟ ꯃꯅꯥꯎꯅꯅꯦ ꯔꯥꯝꯕꯨ ꯊꯥꯒꯠꯇꯨꯅ ꯁꯛꯈꯤꯕ ꯏꯁꯩ ꯑꯗꯣ ꯑꯩꯈꯣꯏ ꯑꯍꯥꯟꯕꯗ ꯏꯪꯂꯤꯁꯇ ꯇꯥꯁꯤ꯫ ꯃꯁꯤ ꯅꯣꯏ ꯈꯪꯕ ꯉꯝꯕ꯭ꯔꯥ ꯌꯦꯡꯉꯨꯀꯣ꯫ ꯑꯗꯨꯒꯤ ꯃꯇꯨꯡꯗꯅꯅꯦ ꯃꯅꯤꯄꯨꯔꯤꯗ ꯑꯃꯨꯛ ꯇꯥꯁꯤꯀꯣ꯫ ꯌꯥꯔꯕ? ꯍꯣꯏ, ꯀꯀꯥ꯫ ꯐꯔꯦ ꯐꯔꯦ ꯑꯗꯨꯗꯤ꯫ Rama's great, Rama's good, Rama does what Rama should. Rama's just, Rama's right, Rama is our guiding light. Perfect man, perfect son, Rama's loved by everyone. Always right, never wrong, we praise Rama in this song. Sing his love, sing his praise, Rama set his wife ablaze. Got her home, kicked her out, to allay his people's doubt. Rama's wise, Rama's just, Rama does what Rama must. Duty first, Sita last, Rama's reign is unsurpassed. Rama's great, Rama's good, Rama does what Rama should. Rama's just, Rama's right, Rama is our guiding light. Perfect man, perfect son, Rama's loved by everyone. Always right, never wrong, we praise Rama in this song. ꯂꯕ ꯀꯨꯁ ꯃꯆꯤꯟ ꯃꯅꯥꯎ ꯑꯅꯤꯒꯤ ꯏꯁꯩ ꯑꯗꯨ ꯅꯣꯡꯃ ꯔꯥꯝꯅ ꯇꯥꯈꯤ꯫ ꯑꯩꯅ ꯇꯥꯔꯤꯕ ꯏꯁꯩꯒꯤ ꯈꯣꯟꯖꯦꯜꯁꯤꯡ ꯑꯁꯤ ꯅꯨꯡꯁꯤꯈ꯭ꯔꯦꯗ꯫ ꯀꯅꯥ ꯀꯅꯥꯕꯨ ꯑꯣꯏꯔꯤꯕ ꯃꯈꯣꯏꯁꯤꯡ ꯑꯁꯤ ꯀꯅꯥꯅꯣ ꯍꯥꯏꯕꯗꯨ ꯑꯃꯨꯛꯇ ꯈꯪꯂꯨꯈꯤꯒꯦ꯫ ꯅꯨꯡꯁꯤꯔꯕ ꯑꯩꯒꯤ ꯏꯆꯥꯁꯥ꯫ ꯏꯅꯤꯡꯊꯧ꯫ ꯑꯩꯒ ꯂꯣꯏꯅꯅ ꯑꯌꯣꯙ꯭ꯌꯥꯗ ꯆꯠꯂꯁꯤ, ꯑꯗꯨꯒ ꯑꯩꯒꯤ ꯂꯩꯕꯥꯛꯇ ꯅꯤꯡꯊꯧ ꯑꯣꯏꯅ ꯄꯥꯜꯂꯨꯔꯁꯤ꯫ ꯏꯅꯤꯡꯊꯧ꯫ ꯄ꯭ꯔꯚꯨ, ꯅꯅꯥꯏꯅ ꯈꯨꯔꯨꯝꯖꯔꯤ꯫ ꯍꯣꯏꯅꯦ, ꯆꯨꯝꯃꯤꯅꯦ, ꯁꯤꯇꯥꯁꯨ ꯆꯠꯄ ꯇꯥꯕꯅꯤ꯫ ꯅꯍꯥꯛ ꯍꯧꯖꯤꯛ ꯐꯥꯎꯕ ꯑꯩꯒꯤꯗꯃꯛꯇ ꯊꯃꯣꯏ ꯁꯦꯡꯅ ꯂꯦꯞꯄꯤ ꯑꯃꯗꯤ ꯑꯌꯣꯙ꯭ꯌꯥꯒꯤ ꯃꯍꯥꯔꯥꯅꯤ ꯑꯃ ꯑꯣꯏꯕꯗ ꯃꯇꯤꯛ ꯆꯥꯔꯤ ꯍꯥꯏꯕꯗꯣ ꯎꯠꯅꯅꯕꯒꯤꯗꯃꯛ ꯉꯥꯏꯍꯥꯛ ꯃꯩ ꯑꯁꯤꯒꯤ ꯃꯊꯛꯇ ꯀꯥꯗꯨꯅ ꯆꯥꯡꯌꯦꯡ ꯇꯧꯕ ꯇꯥꯕꯅꯤ꯫ ꯄ꯭ꯔꯚꯨ꯫ ꯀꯔꯤꯒꯨꯝꯕ ꯃꯩ ꯑꯁꯤꯅ ꯆꯥꯛꯇꯕ ꯇꯥꯔꯒꯗꯤ, ꯅꯍꯥꯛ ꯍꯧꯖꯤꯛ ꯐꯥꯎꯕ ꯑꯌꯣꯙ꯭ꯌꯥꯒꯤ ꯃꯍꯥꯔꯥꯅꯤ ꯑꯃꯗꯤ ꯑꯩꯒꯤ ꯄꯨꯟꯁꯤꯒꯤ ꯂꯣꯏꯅꯕꯤ ꯑꯣꯏꯕꯗ ꯃꯇꯤꯛ ꯆꯥꯔꯤ ꯍꯥꯏꯕꯗꯣ ꯃꯩ ꯀꯧꯕ ꯗꯦꯕꯇꯥ ꯑꯁꯤꯅ ꯇꯥꯛꯂꯒꯅꯤ꯫ ꯃꯍꯥꯛꯀꯤ ꯊꯋꯥꯏꯅꯤ ꯍꯥꯏꯅ ꯈꯟꯖꯗꯨꯅ ꯊꯝꯖꯕ ꯃꯕꯨꯡꯉꯣ ꯔꯥꯝꯅ ꯉꯁꯤ ꯐꯥꯎꯕ ꯃꯍꯥꯛꯄꯨ ꯊꯥꯖꯕꯤꯗ꯭ꯔꯦ ꯍꯥꯏꯕ ꯈꯪꯂꯛꯄ ꯃꯇꯝꯗ, ꯃꯔꯥꯏꯕꯛ ꯊꯤꯔꯕꯤ ꯁꯤꯇꯥ ꯊꯃꯣꯏ ꯁꯣꯛꯅ ꯃꯃꯥ ꯄ꯭ꯔꯤꯊꯤ ꯃꯥꯇꯥ ꯀꯧꯗꯨꯅ ꯀꯞꯂꯛꯈꯤ꯫ ꯏꯃꯥ, ꯉꯁꯤꯒꯤ ꯇꯥꯏꯕꯪꯄꯥꯜ ꯑꯁꯤꯗ ꯅꯆꯥ ꯃꯤꯀꯨꯞ ꯑꯃ ꯐꯥꯎꯕ ꯂꯩꯅꯤꯡꯗ꯭ꯔꯦ꯫ ꯅꯆꯥꯕꯨ ꯂꯧꯁꯤꯟꯕꯤꯔꯣ ꯂꯥꯛꯑꯣ, ꯏꯃꯥ꯫ ꯏꯃꯥ! ꯁꯤꯇꯥ, ꯉꯥꯏꯈꯣ! ꯁꯤꯇꯥ! ꯉꯥꯏꯈꯣ, ꯀꯗꯥꯏꯗꯅꯣ ꯅꯪꯅ ꯆꯠꯂꯤꯕꯗꯨꯕꯨ? ꯁꯤꯇꯥ! ꯁꯤꯇꯥ, ꯉꯥꯏꯈꯣ! ꯁꯤꯇꯥ! ꯄ꯭ꯔꯚꯨ, ꯅꯅꯥꯏꯕꯨ ꯋꯥꯔꯧꯕꯤꯒꯅꯨꯀꯣ꯫ ꯁꯤꯇꯥ, ꯅꯪ ꯑꯩꯕꯨ ꯋꯥꯔꯧꯒꯅꯨ꯫ ꯃꯇꯧ ꯑꯁꯨꯝꯅ ꯁꯤꯇꯥꯅ ꯁꯪꯁꯥꯔꯁꯤꯗꯒꯤ ꯕꯤꯗꯥꯏ ꯂꯧꯈꯤ꯫